ꯅꯨꯡꯁꯤꯕꯒꯤꯗꯃꯛꯅꯤ, ꯅꯨꯡꯁꯤꯕ ꯌꯥꯎꯗ꯭ꯔꯕ ꯑꯔꯦꯝꯕ ꯃꯄꯣꯛꯅꯤ꯫ ꯀꯥꯏꯅꯅꯤꯡꯗꯕꯅ ꯑꯩꯒꯤ ꯋꯥꯔꯦꯞꯅꯤ꯫ ꯑꯩꯁꯦ ꯁꯟꯗꯦꯗ ꯑꯣꯏꯔꯁꯨ ꯁꯪꯗꯔꯦ꯫ ꯍꯧꯖꯤꯛ ꯑꯃꯨꯛ ꯃꯥꯟꯗꯣꯞꯇ ꯁꯤꯗꯥ ꯊꯤꯟꯕ ꯆꯠꯇꯣꯏꯅꯤ꯫ ꯀꯩꯅꯣꯒꯤ, ꯑꯩꯈꯣꯏ ꯏꯅꯦꯝꯕꯣꯛꯀꯤ ꯁꯤꯗꯥ ꯊꯤꯟꯕ ꯆꯠꯇꯣꯏꯅꯤ꯫ ꯑꯗꯨ ꯕꯦꯒꯁꯦ ꯌꯦꯡꯉꯨꯁꯦ꯫ ꯕꯦꯒ ꯑꯆꯧꯕ ꯑꯃ ꯄꯨꯔꯦ꯫ ꯁꯤꯗꯥ ꯊꯤꯜꯂꯨꯔꯅꯤ꯫ ꯉꯁꯤ ꯊꯥ 6 ꯁꯨꯗ꯭ꯔꯅꯤ ꯂꯥꯛꯏ꯫ ꯆꯍꯤ ꯊꯥꯁꯤꯒ ꯊꯥ 6 ꯁꯨꯗꯣꯏꯅꯤ꯫ ꯁꯤ ꯊꯥ 5ꯒꯤ, ꯊꯥ ꯈꯨꯗꯤꯡꯒꯤ ꯊꯥꯁꯤꯒꯤ ꯁꯤꯗꯥ ꯊꯤꯟꯕ ꯍꯥꯏꯗꯣ ꯑꯩꯈꯣꯏꯁꯨ ꯇꯧꯔꯤ꯫ ꯑꯗꯨꯅ ꯑꯩꯒꯤ ꯁꯟꯗꯦꯒꯤ ꯗ꯭ꯌꯨꯇꯤꯁꯦ ꯌꯥꯝꯅ ꯀꯜꯂꯦ꯫ ꯑꯩꯒꯤ ꯃꯥꯟꯗꯣꯞꯀꯤ ꯊꯕꯛ ꯂꯣꯏꯔꯦ꯫ ꯑꯁꯤ ꯁꯣꯚꯥ ꯘꯔ ꯍꯥꯏ꯫ ꯁ꯭ꯔꯤ ꯁ꯭ꯔꯤ ꯔꯥꯙꯥ ꯒꯣꯕꯤꯟꯗ ꯃꯟꯗꯤꯔ, ꯀꯦꯀꯨꯔꯥ ꯅꯒꯔ, ꯒꯨꯋꯥꯍꯥꯇꯤ, ꯁ꯭ꯔꯤꯃꯇꯤ ꯕꯤꯖꯨꯂꯤ ꯀꯣꯂꯤꯇꯥ ꯃꯦꯙꯤꯅ ꯀꯩꯅꯣ ꯇꯧꯅꯅꯦ, ꯀꯩꯅꯣ ꯇꯧꯔꯤꯕ, ꯁꯦꯝꯕꯅꯤ ꯍꯥꯏꯔꯦ꯫ ꯑꯁꯤꯁꯦ ꯅꯣꯠ ꯑꯣꯟꯂꯤ ꯕꯤꯖꯨꯂꯤ ꯀꯣꯂꯤꯇꯥ, ꯑꯁꯤꯁꯦ MDCꯅꯁꯨ ꯃꯆꯦꯠ ꯑꯃ ꯇꯧꯔꯝꯃꯕꯅꯤ, ꯃꯃꯤꯡꯗꯤ ꯕꯤꯖꯨꯂꯤ ꯀꯣꯂꯤꯇꯥꯒꯤ ꯑꯣꯏꯈ꯭ꯔꯦ꯫ MDCꯅ ꯃꯇꯦꯛ ꯈꯤꯇꯪ, ꯄꯨꯔꯥ ꯇꯧꯕꯤꯅꯤ ꯍꯥꯏꯒ ꯄꯨꯔꯥ ꯇꯧꯗꯦ꯫ ꯃꯇꯦꯛ ꯄꯣ ꯅꯠꯇꯦꯅꯦ, ꯇꯪꯈꯥꯏ꯫ ꯃꯥꯟꯗꯣꯞꯅ ꯑꯩꯈꯣꯏꯒꯤ ꯃꯤꯁꯤꯡꯅ꯫ ꯃꯥꯟꯗꯣꯞꯅ ꯃꯩꯇꯩ ꯃꯌꯥꯝꯅ, ꯈꯨꯟꯒꯤ ꯃꯤ ꯍꯥꯏꯇꯥꯔꯦ, ꯃꯌꯥꯝ ꯄꯨꯜꯂꯒ ꯗꯣꯅꯦꯁꯟ ꯑꯃ ꯑꯃꯅ ꯃꯥꯟꯗꯣꯞꯁꯤꯅ ꯄꯨꯔꯥ ꯀꯟꯁꯇ꯭ꯔꯛꯁꯟꯁꯦ ꯂꯣꯏꯔꯕ꯫ ꯃꯇꯦꯛ ꯑꯃ MDC ꯇꯧꯅꯤ, ꯃꯃꯤꯡꯗꯤ MDCꯒꯤ ꯍꯥꯏꯔꯦ, ꯄꯩꯁꯥꯗꯤ ꯄꯤꯗ꯭ꯔꯦ, ꯈꯤꯇꯪꯈꯛ ꯇꯧꯔꯒ ꯑꯗꯨ ꯇꯪꯈꯥꯏꯈꯛ꯫ ꯑꯗꯨꯗꯒꯤ ꯑꯁꯤꯒ MP ꯐꯟꯗꯒꯤꯅ ꯑꯃꯨꯛ ꯀꯝꯄ꯭ꯂꯤꯠ ꯇꯧꯔꯦ꯫ ꯑꯁꯤꯅꯤ ꯃꯌꯥꯝ꯫ ꯁꯤꯁꯨ ꯃꯆꯦꯠ ꯑꯃ ꯄꯩꯁꯥ ꯄꯤꯗ꯭ꯔꯤ, ꯇꯪꯈꯥꯏ ꯑꯃ ꯄꯤꯔꯦ꯫ ꯑꯗꯨꯅꯤ ꯃꯃꯤꯡꯗꯤ ꯋꯥ, ꯕꯤꯖꯨꯂꯤ ꯀꯣꯂꯤꯇꯥ ꯒꯥꯏ꯫ MDC, ꯏꯁ, ꯐꯖꯗꯦ MDCꯅ ꯇꯧꯕꯁꯦ, ꯃꯆꯦꯠ ꯈꯤꯇꯪꯅꯤ꯫ ꯄꯨꯔꯥꯁꯨ ꯙꯂꯥꯏ ꯇꯧꯗꯦ꯫ ꯁꯤꯅꯤ ꯃꯥꯟꯗꯣꯞꯇ ꯂꯥꯛꯑꯦ, ꯃꯤꯁꯨ ꯂꯥꯛꯈꯠꯂꯦ꯫ ꯃꯥꯟꯗꯣꯞꯀꯤ ꯒꯦꯠꯁꯤꯁꯨ ꯃꯤꯇꯩꯅ ꯀꯠꯈꯤꯕꯅꯤ꯫ ꯔꯅꯦꯟꯗ꯭ꯔꯖꯤꯠ ꯔꯥꯖꯀꯨꯃꯥꯔꯒꯤ ꯁ꯭ꯃৃꯇꯤꯗ ꯀꯠꯆꯕ ꯁ꯭ꯔꯤꯃꯇꯤ ꯁꯤ꯫ ꯁꯤ ꯑꯩꯈꯣꯏ ꯃꯥꯟꯗꯣꯞꯀꯤ ꯁꯦꯕꯥꯔꯤ ꯑꯃꯈꯛ ꯍꯦꯟꯒꯠꯂꯕꯅꯤ꯫ ꯉꯥꯡꯉꯤ ꯂꯩꯔꯤꯕ꯫ ꯑꯗꯨꯒ ꯚꯤꯗꯤꯑꯣ ꯇꯧ ꯂꯩꯔꯝꯃꯤꯅꯦ꯫ ꯀꯩꯗꯧꯔꯦ? ꯕꯥꯃꯣꯟꯅꯤꯅ ꯊꯤꯅꯔꯛꯀꯦ꯫ ꯑꯗꯨ ꯌꯨꯇ꯭ꯌꯨꯕꯇ ꯊꯥꯗꯣꯛꯑꯝꯃꯤ꯫ ꯂꯣꯏꯔꯦ, ꯃꯨꯠꯂꯦꯅ꯫ ꯑꯦ, ꯀꯅꯥ ꯈꯪꯉꯔꯣꯏꯌꯦ꯫ ꯁꯤ ꯑꯩꯈꯣꯏ ꯀꯦꯀꯨꯔꯥ ꯅꯒꯔ ꯎꯄ ꯄꯣꯁ ꯅꯝꯕꯔ, ꯕꯥꯏꯂꯦꯟ ꯅꯝꯕꯔ 2ꯅꯤ꯫ ꯁꯤꯁꯦ ꯔꯥꯙꯦꯁꯤ ꯁꯨꯁꯤꯟ ꯇꯥꯏ꯫ ꯁꯤꯅꯤ ꯑꯩꯈꯣꯏ ꯃꯥꯟꯗꯣꯞꯀꯤ ꯑꯦꯔꯤꯌꯥꯁꯦ꯫ ꯑꯁꯤꯐꯥꯎ ꯂꯩ꯫ ꯂꯩꯒꯁꯨ ꯐꯖ ꯐꯖꯅ ꯊꯥꯔꯤ, ꯂꯩꯍꯥꯎꯒꯁꯨ ꯊꯥꯔꯤ꯫ ꯃꯤ ꯂꯐꯨꯒꯁꯨ ꯂꯣꯏ ꯊꯥꯕꯅꯤ ꯃꯄꯥꯟꯗꯤ꯫ ꯁꯤ ꯑꯩꯒꯥ ꯍꯣꯏꯒꯤ ꯕꯥꯃꯣꯟꯅ ꯐꯤꯁꯨ ꯐꯧꯅꯔꯦ ꯃꯊꯛꯀꯤꯁꯤꯒ꯫ ꯚꯤꯗꯤꯑꯣ ꯅꯝꯕꯗ ꯂꯣꯏ ꯂꯥꯛꯑꯦ꯫ ꯃꯌꯥꯝ ꯑꯣꯏꯖꯤꯠꯁꯦ ꯃꯤꯇꯩ ꯉꯥꯛꯇꯅꯤꯁꯦ ꯇꯥꯔꯤꯁꯦ꯫ ꯑꯁꯤꯒꯅ ꯃꯥꯟꯗꯣꯞ꯫ ꯁꯤꯁꯨ ꯂꯣꯏ ꯃꯩꯇꯩ ꯌꯨꯝ ꯉꯥꯛꯇꯅꯤ ꯁꯤꯁꯦ꯫ ꯑꯁꯣꯝ ꯁꯥꯏꯗꯇꯅ ꯑꯇꯣꯞꯄꯒꯤ꯫ ꯂꯩꯍꯧꯔꯤꯁꯦ ꯃꯤꯇꯩ ꯉꯥꯛꯇ ꯂꯩꯕ ꯖꯒꯥꯅꯤ꯫ ꯁ꯭ꯋꯥꯏꯁꯤꯁꯨ ꯃꯤꯇꯩ ꯉꯥꯛꯇꯅꯤ ꯁꯦ꯫ ꯁꯥꯡꯉꯦ, ꯑꯩ ꯃꯔꯛꯇ ꯇꯧꯍꯧꯗ꯭ꯔꯦ ꯚꯤꯗꯤꯑꯣ꯫ ꯍꯥ? বা, পানী ঢালি ঢালি ভিডিঅ' কৰিছোঁ। এয়া ফ্ৰেছ। অকণমান ফ্ৰেছ হওক। ফ্ৰেছ হওক ন? ৰ'দত চব শুকাই গৈছে। কি, লাই শাক নে? অ, লাই শাক। কি ধুনীয়া, আকৌ মাৰকচোন, মই ভিডিঅ' কৰিম ধুনীয়াকৈ পানীত। ꯁꯤ ꯕꯣꯇꯜꯗꯒꯤ ꯏꯁꯤꯡꯅꯦ ꯁꯤꯒ ꯆꯥꯏꯔꯤꯕꯁꯦ꯫ ꯀꯪꯉꯦ ꯍꯤꯟꯖꯥꯡꯁꯦ꯫ নৰসিংহ পাত ন? এইটো কি কয়? কি টেঙা এইটো? এইটো মধুফুল টেঙা। হা? মধুফুলং টেঙা। মধুফুলং। আৰু এইটো চুকা। চুকা। এই পালেং, অ, চুকা, আচ্ছা। এইটো চুকা। চুকা। টেঙা চুকা। টেঙা চুকা টেঙা। সেইটো নিমপাত, নৰসিংহ পাত, চেৰনা। নৰসিংহ। এইটো কি? অ, চিৰৈতা। গুটি কয় এইটো। এইটো ঘৰৰ নেকি কলটো? এইটো হেৰি, কাচকল। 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 এই ফুটুকে উঠেছে। একো নহয়, ঘৰৰ বস্তু। ফ্ৰেছ। আমলখি? আমলখি আধা কিলো 30 টকা লৈছোঁ। তিতাই হয়, টেঙাটো নহয়, তিতাই হয়। টেঙা হয়। আমলখি। এইখন হ'লে গৰম, গৰম। ꯁ꯭ꯋꯥꯏ ꯃꯇꯦꯛꯁꯦ ꯑꯩꯈꯣꯏꯅ ꯀꯦꯀꯨꯔꯥꯅꯒꯔ ꯈꯨꯟ ꯆꯪꯕ ꯂꯝꯕꯤꯗꯣ ꯑꯗꯨꯒ ꯇꯥꯏꯌꯦꯕ꯫ ꯏꯟꯖꯥꯡ ꯉꯥꯛꯇ ꯌꯣꯜꯂꯦ, ꯐ꯭ꯔꯦꯁꯁꯤꯒꯁꯨ꯫ ꯁ꯭ꯋꯥꯏꯁꯦ ꯃꯩꯇꯩ ꯇꯥꯕ ꯀꯦꯀꯨꯔꯥꯅꯒꯔ ꯈꯨꯟꯗꯨꯒꯤꯗꯤ ꯅꯛꯑꯕꯅꯤ ꯁꯤꯒꯤ ꯕꯖꯥꯔꯁꯦ, ꯒꯅꯦꯁꯒꯨꯔꯤ꯫ ꯁꯦ ꯀꯩ ꯍꯥꯏꯇꯥꯔꯦ, ꯕꯥꯏꯄꯥꯁ ꯍꯥꯏꯇꯥꯔꯦ꯫ ꯑꯩꯈꯣꯏꯒꯤ ꯁꯤꯅꯦ ꯈꯔ꯫ অলপ কমাই দে। কমা, 100 টকা, 80 টকা বেচি দিওঁ। কমাব সম্ভৱ নহয়। 70 টকা হ'লে 80 টকাই ল'ব। 70 টকা ৰাখিব। গোটেইকেইটা হেৰি হোৱা ꯁꯤ ꯍꯩꯅꯧꯁꯦ ꯃꯣꯏꯅ ꯍꯥꯏꯕ ꯌꯥꯝ ꯊꯨꯝꯒꯅꯤ, ꯂꯩꯅ ꯌꯦꯡꯉꯨ ꯍꯥꯏꯔꯤꯕ, ꯒꯦꯔꯦꯟꯇꯤꯅꯤ ꯍꯥꯏ꯫ ꯆꯥꯎ ꯍꯥꯏ꯫ ꯑꯩ ꯆꯥꯔꯦ꯫ পোকটো নাই আৰু, সেইটোতো ঠিকে আছে। ꯆꯥꯔꯦ꯫ আৰে চব দি দে, লৈ যাম। ভাল, মই বেয়া বস্তু নিদিওঁ আপোনাক। চব দি দে, কিমান আহিব? গোটেইকেইটা দি দে, কিমান আহিব চা। ꯂꯣꯏ ꯕꯖꯥꯔ ꯊꯥꯡ ꯄꯨꯈ꯭ꯔꯒꯦ꯫ ꯁꯤ ꯃꯣꯏꯅ ꯆꯥꯗꯦ ꯒꯦꯔꯦꯟꯇꯤꯅꯤ ꯍꯥꯏ, ꯑꯗꯨ ꯁꯤꯈꯛ ꯑꯩꯅ ꯆꯥꯔꯦꯕ, ꯊꯨꯝꯃꯤ꯫ ꯁꯤ ꯆꯥꯁꯦ ꯌꯦꯡꯉꯣ, ꯄꯩꯁꯥ ꯂꯧꯔꯣꯏ ꯍꯥꯏ꯫ ꯌꯥꯝ ꯊꯨꯝꯒꯅꯤ ꯍꯥꯏꯕ꯫ ꯌꯥꯝ ꯐꯔꯤ ꯃꯤꯁꯦ꯫ নহয়, কিলোটো কিমান কিলো? কিলো হেৰি টকা হ'ল, 70। 70, 70, 140 টকা হ'ল। বাপৰে, thank U. ভাল পাইছেনে এইটো আমটো? ভাল। ভাল, ভাল। আমটো বহুত টেষ্টি আছে। ꯑꯗꯨꯅ ꯍꯩꯅꯧꯁꯦ ꯂꯣꯏ ꯈꯥꯜꯂꯤ, ꯃꯥꯒꯤ ꯍꯩꯅꯧ ꯑꯩꯅ ꯂꯣꯏ ꯂꯩꯔꯦ꯫ এইটো চাইজটো পকা নাই। নহ'ব। এইটো দীঘলটো লোকেল নাই, এইটো অলপ চালানী মাল। চালানী মাল। ꯂꯣꯏ ꯄꯨꯔꯦ, ꯋꯥꯏ ꯁꯪꯉꯦ꯫ ꯁꯤꯗ ꯃꯥꯏ ꯗꯨꯀꯥꯟꯁꯦ ꯑꯩꯈꯣꯏꯅ ꯂꯣꯏꯁꯤꯜꯂꯦ꯫ ꯀꯤꯂꯣ 2 ꯍꯦꯜꯂꯦ꯫ ꯀꯤꯂꯣ 2 ꯍꯦꯟꯕꯗꯣ, ꯑꯍꯦꯟꯕꯗꯨꯒꯤꯅꯦ ꯃꯃꯟꯗꯣ ꯄꯤꯔꯅꯨ ꯍꯥꯏ꯫ ꯑꯩꯗꯤ ꯌꯥꯝ ꯍꯔꯥꯎꯔꯦ꯫ ꯑꯗꯨꯅꯤ꯫ ꯑꯗꯨꯅ ꯑꯩꯉꯣꯟꯗ ꯁꯨꯃꯥꯏꯅ ꯄꯤꯔꯗꯤꯅꯦ, ꯃꯥꯒꯤꯁꯨ ꯕꯣꯔ ꯐꯪꯕ ꯑꯣꯏꯔꯅꯤ, ꯃꯥꯒꯤꯁꯨ ꯃꯌꯥꯝ ꯑꯃ ꯑꯇꯣꯞꯄꯗꯒꯤ ꯁꯤꯠꯄ ꯑꯣꯏꯔꯁꯅꯨ꯫ ꯊꯨꯝꯕ꯭ꯔꯥ? ꯍꯥꯎꯕ꯭ꯔꯥ? ꯌꯦꯡꯉꯨꯁꯨ ꯄꯩꯁꯥ ꯄꯤꯒꯅꯨ, ꯆꯥꯎ ꯍꯥꯏ꯫ ꯍꯥꯎꯋꯦ꯫ ꯁꯦ ꯇꯤꯜꯍꯧ, ꯆꯅꯝ, ꯁꯤꯡ, ꯑꯥꯂꯨ ꯌꯣꯟꯐꯝꯅꯤ꯫ ꯁꯦ ꯃꯌꯥꯝ ꯑꯃ ꯃꯤ ꯑꯁꯤꯗ ꯂꯥꯛꯏ꯫ ꯁꯤ ꯕꯖꯥꯔꯁꯦ ꯁꯥꯏꯠ ꯁꯥꯏꯠꯇꯅꯦ ꯁꯨꯃꯥꯏꯅ ꯍꯤꯟꯖꯥꯡ ꯌꯣꯟꯗꯣꯏꯅꯦꯕ ꯃꯣꯏꯁꯦ꯫ ꯁꯨꯝ ꯗꯦꯂꯤ ꯐꯝꯃꯤ ꯁꯤꯁꯦ꯫ ꯑꯁꯤꯁꯦ꯫ ꯑꯗꯣ ꯑꯁꯣꯝ ꯁꯥꯏꯠꯇ ꯁꯨꯝ ꯆꯨꯝꯅ ꯌꯦꯡꯉꯒ ꯒꯥꯔꯤꯒ ꯆꯠꯂꯤꯁꯦ ꯁꯤ ꯀꯩꯅꯣꯅꯦꯕ꯫ ꯁꯤꯗꯩ ꯊꯣꯛꯈ꯭ꯔꯒꯅꯤ ꯑꯩꯈꯣꯏꯒꯤ ꯂꯝꯕꯤꯗꯣ꯫ ꯑꯩꯈꯣꯏ ꯒꯅꯦꯁ ꯃꯟꯗꯤꯔ ꯔꯣꯝꯗꯩ ꯂꯥꯛꯑꯒ ꯑꯁꯤ ꯁꯣꯔꯠꯀꯠꯅꯦꯕ꯫ ꯑꯗꯣ ꯁꯤ ꯃꯔꯛꯀꯤ ꯁꯤꯗꯒꯤ ꯁꯣꯝ ꯁꯥꯏꯠꯇꯒꯤ ꯁꯨꯃꯥꯏ ꯁꯨꯝ ꯂꯥꯛꯑꯒ ꯁꯣꯝꯗ ꯆꯠꯇꯣꯏꯅꯦ꯫ ꯑꯁꯤꯗ ꯊꯣꯛꯈ꯭ꯔꯒ ꯑꯩꯈꯣꯏ ꯀꯦꯀꯨꯔꯥ ꯅꯒꯔꯒꯤ ꯂꯝꯕꯤꯗꯣ ꯐꯪꯗꯣꯏꯅꯤ꯫ ꯑꯗꯨꯅꯤ ꯃꯤꯇꯩ ꯈꯨꯟ ꯇꯥꯕꯗꯣ ꯁꯣꯝ ꯁꯥꯏꯠꯇ꯫ ꯑꯗꯣ ꯃꯤꯇꯩ ꯑꯌꯥꯝꯕ ꯁꯤꯗ ꯂꯥꯛꯑꯦꯕ, ꯃꯣꯏ ꯅꯛꯑꯕꯅꯤꯅ ꯕꯖꯥꯔ ꯇꯧꯕ ꯂꯥꯛꯏ ꯁꯤꯗ꯫ ꯁꯤꯗ ꯄꯣꯠ ꯂꯣꯏ ꯁꯨꯕꯅꯦ ꯑꯩꯈꯣꯏ ꯃꯤꯇꯩꯒꯤ, ꯀꯣꯂꯤ ꯍꯋꯥꯏ, ꯎꯁꯣꯏ ꯀꯩꯀꯩ, ꯍꯥꯏꯗꯤ ꯃꯤꯇꯩꯅ ꯌꯥꯝ ꯄꯥꯝꯕ ꯄꯨꯂꯩꯌꯣ ꯀꯩꯌꯣ ꯂꯣꯏ ꯌꯣꯟꯕꯅꯤ ꯁꯤꯗ, ꯕꯖꯥꯔꯁꯤꯗ꯫ ꯁꯦꯝꯃꯤ꯫ ꯁꯤꯗꯁꯨ ꯃꯣꯏ ꯏꯁꯤꯡꯒꯤ ꯀꯩꯀꯥ, ꯑꯩꯈꯣꯏ ꯁꯣꯝꯗꯗꯤ ꯂꯥꯛꯑꯦꯕ ꯏꯁꯤꯡꯁꯦ꯫ ꯁꯤ ꯑꯣꯏꯔ ꯃꯥꯜꯂꯦ ꯑꯗꯨ꯫ ꯒꯨꯋꯥꯍꯥꯇꯤ ꯖꯣꯜ ꯕꯣꯔꯗ, ꯋꯥꯔꯛ ꯏꯟ ꯄ꯭ꯔꯣꯒ꯭ꯔꯦꯁ꯫ ꯑꯗꯨꯝ ꯁꯤꯗ, ꯁꯤ ꯃꯤꯇꯩ ꯌꯨꯝ ꯑꯃ ꯂꯩꯌꯦꯕ꯫ ꯑꯗꯨꯒ ꯃꯆꯪꯁꯦ ꯁꯤꯁꯦ ꯂꯦꯞꯍꯧꯔꯤꯅꯤ꯫ ꯃꯣꯏ ꯏꯁꯤꯡ, ꯁꯤ ꯏꯁꯤꯡꯒꯤ ꯄꯥꯏꯞ ꯐꯨꯝꯗꯣꯏꯅꯦ ꯁꯤꯁꯦ꯫ ꯁ꯭ꯋꯥꯏꯁꯤꯗꯅꯦ ꯃꯤꯇꯩ ꯌꯨꯝ ꯑꯃ, ꯑꯅꯤ, ꯑꯍꯨꯝ, ꯑꯍꯨꯝꯈꯛ, ꯑꯩ ꯑꯍꯨꯝ ꯀꯣ, ꯁꯣꯝ ꯁꯥꯏꯠꯇ ꯃꯔꯤ, ꯃꯉꯥꯈꯛ ꯂꯩ ꯃꯤꯇꯩ ꯌꯨꯝ ꯁꯤꯒꯤ ꯑꯦꯔꯤꯌꯥꯁꯤꯗ꯫ ꯁꯤꯒꯤ ꯎꯕ꯭ꯔꯥ ꯌꯦꯡꯒꯦ, ꯃꯊꯛꯇꯁꯨ ꯍꯤꯡꯒꯣꯜꯒ ꯌꯥꯝ ꯐꯖꯅ ꯇꯧꯕꯅꯤ꯫ ꯑꯩ ꯅꯨꯡꯁꯥꯁꯦ ꯁꯥꯔꯦ꯫ ꯍꯧꯖꯤꯛꯄꯨ ꯊꯣꯛꯂꯛꯇꯦ ꯃꯥꯅꯦ꯫ ꯃꯁꯤ ꯚꯤꯗꯤꯑꯣ ꯇꯧꯕ꯫ ꯃꯣꯏ ꯏꯁꯤꯡꯒꯤ ꯄꯥꯏꯞ ꯐꯨꯝꯗꯣꯏ ꯅꯠꯇ꯭ꯔꯣ? ꯖꯣꯜ ꯕꯣꯔꯗ꯫ ꯑꯁꯤ ꯃꯤꯇꯩ ꯌꯨꯝ ꯀꯌꯥ ꯂꯩ? ꯑꯩꯗꯤ ꯃꯔꯤ ꯃꯉꯥꯐꯥꯎ ꯍꯥꯏ꯫ ꯃꯤꯇꯩ ꯌꯨꯝ ꯑꯍꯨꯝ, ꯁꯤ ꯂꯥꯏꯟꯁꯤꯗ ꯑꯍꯨꯝꯅꯤꯀꯣ? ꯑꯩꯈꯣꯏ ꯌꯨꯝ ꯑꯍꯨꯝꯁꯤꯅꯤꯗꯅ꯫ ꯑꯗꯩ ꯚꯔꯥꯁꯨ ꯂꯣꯏ ꯃꯩꯇꯩ ꯉꯥꯛꯇ ꯂꯩꯔꯦ꯫ ꯑꯍꯨꯝ ꯀꯅꯥꯅꯣ? ꯑꯃ ꯀꯅꯥꯅꯣ? ꯁꯤꯁꯦ꯫ ꯑꯣ, ꯁꯤꯁꯨ ꯃꯤꯇꯩꯔꯣ? ꯁꯤ ꯑꯩꯈꯣꯏ ꯀꯩꯅꯣꯒꯤ ꯑꯁꯣꯛꯀꯤ ꯄ꯭ꯂꯣꯠꯅꯤ ꯁꯤꯁꯦ꯫ ꯑꯣ, ꯑꯩꯈꯣꯏꯅ ꯌꯣꯟꯊꯣꯛꯈ꯭ꯔꯦ ꯍꯥꯏꯕꯀꯣ꯫ ꯄ꯭ꯂꯣꯠꯅꯦꯕ ꯍꯥꯏꯔꯣ꯫ ꯑꯣ, ꯃꯤꯇꯩ ꯁꯤ ꯌꯨꯝ ꯑꯍꯨꯝ ꯂꯩꯔꯦ꯫ ꯑꯗꯣ ꯁꯣꯝꯒꯤ ꯐ꯭ꯂꯦꯠꯁꯤꯗꯤ ꯁꯣꯝꯗꯁꯨ ꯑꯃ ꯏꯅꯦ ꯒꯤꯇꯥꯒꯤ ꯂꯩ꯫ ꯃꯣꯏ ꯂꯩꯔꯤ꯫ ꯑꯍꯨꯝ, ꯑꯍꯨꯝ, ꯃꯔꯤ, ꯌꯨꯝ ꯃꯔꯤ꯫ ꯔꯤꯇꯥ ꯍꯥꯏꯅ ꯃꯊꯛꯇ ꯑꯃ ꯂꯩ꯫ ꯃꯊꯛꯇ? ꯃꯇꯣꯟꯒꯤꯁꯤ꯫ ꯑꯣ, ꯐ꯭ꯂꯦꯠꯀꯤ ꯃꯉꯥ, ꯁꯤꯒꯤꯁꯨ ꯃꯉꯥ꯫ ꯑꯩꯗꯤ ꯑꯗꯨ ꯅꯣꯕꯥꯔꯣꯟ ꯄꯣꯠꯀꯤ ꯏꯅꯦ ꯒꯤꯔꯤꯖꯥ꯫ ꯃꯣꯏꯁꯦ ꯒꯤꯔꯤꯖꯥꯟꯒꯤ, ꯅꯨꯄꯤꯁꯤꯅ ꯒꯤꯔꯤꯖꯥꯟꯒꯤ꯫ ꯑꯣ꯫ ꯑꯣ, ꯍꯣꯖꯥꯏꯒ ꯀꯁꯥꯔꯒꯒꯤꯅꯦ꯫ ꯁꯤ ꯂꯩꯁꯦ ꯐꯖꯩꯅꯦ꯫ ꯑꯣ, ꯍꯤꯡꯒꯣꯜꯁꯨ ꯇꯧꯔꯤꯅꯦ꯫ ꯌꯥꯝ ꯐꯖꯅ ꯂꯩꯅ꯫ ꯑꯍꯨꯝ, ꯃꯔꯤ, ꯑꯍꯨꯝ, ꯃꯔꯤ, ꯃꯉꯥ꯫ ꯁꯤꯒ ꯑꯗꯨꯝ ꯃꯤ ꯃꯉꯥ ꯂꯩꯔꯦ꯫ ꯃꯩꯇꯩ ꯑꯗꯨꯝ꯫ ꯑꯗꯣ ꯃꯣꯏ ꯈꯨꯟꯒꯗꯤ ꯆꯪꯗ꯭ꯔꯤꯅ ꯁꯣꯝꯗ? ꯁꯦ, ꯑꯩꯈꯣꯏ ꯍꯁꯕꯦꯟ ꯍꯣꯏꯒꯤ ꯏꯅꯦꯁꯤꯡ ꯊꯣꯛꯄꯅꯤ, ꯏꯅꯦꯅꯤ, ꯏꯅꯦ ꯑꯁꯣꯝ ꯁꯥꯏꯠꯀꯤ ꯌꯨꯝꯁꯤꯡꯁꯦ ꯃꯣꯏꯗ ꯂꯥꯛꯑꯝꯃꯅꯤ꯫ ꯃꯣꯏ ꯃꯥꯟꯗꯣꯞꯇꯨꯗ ꯂꯥꯛꯑꯒ ꯃꯣꯏ ꯇꯧꯖꯒꯦ ꯈꯣꯠꯆꯒꯦ ꯍꯥꯏꯔꯒ ꯑꯩꯈꯣꯏ ꯀꯣꯃꯤꯇꯤꯗ ꯄꯩꯁꯥꯁꯦ 2000-3000, ꯌꯥꯝꯃꯕꯗ 5ꯃꯨꯛ ꯄꯤꯔꯒ ꯑꯗꯨꯅ ꯑꯣꯏꯗꯣꯏꯅꯦ ꯍꯥꯏꯕ꯫ ꯐꯔꯦ, ꯆꯠꯂꯒꯦ꯫ ꯑꯁꯤꯗꯤ ꯌꯥꯝꯅ ꯀꯩꯅꯣ ꯇꯧꯔꯗꯤ꯫ ꯁꯤꯅ ꯃꯣꯏꯅ ꯍꯤꯡꯒꯣꯜ ꯀꯣꯏ ꯈꯣꯠꯅ ꯑꯩꯈꯣꯏꯒꯤꯗ ꯃꯣꯏ ꯍꯥꯀꯨꯝ꯫ ꯑꯣ, ꯍꯥꯀꯨꯝ ꯑꯃꯁꯨ ꯊꯥꯔꯤꯁꯦ꯫ ꯌꯥꯝ ꯐꯖꯩ ꯍꯤꯡꯒꯣꯜ ꯇꯧꯔꯤ, ꯆꯠꯅꯤꯡꯉꯦ꯫ ꯍꯤꯡꯒꯣꯜ ꯌꯥꯝ ꯐꯩ, ꯍꯤꯡꯒꯣꯜ ꯀꯣꯏꯕꯗ꯫ ꯑꯩꯈꯣꯏ ꯅꯍꯥꯟꯗꯩ ꯈꯪꯅꯩ ꯍꯥꯏꯕ ꯃꯣꯏꯁꯦ꯫ ꯅꯨꯄꯤꯁꯦ ꯑꯩꯈꯣꯏ ꯏꯆꯦꯒ ꯂꯥꯏꯔꯤꯛ ꯇꯝꯃꯤꯟꯅꯩ꯫ ꯑꯣ, ꯑꯍꯟꯅꯤ, ꯑꯉꯥꯡꯅ ꯈꯜꯂꯨꯔꯦ, ꯑꯍꯟꯅꯤꯅꯦ꯫ ꯑꯍꯟꯅꯤ꯫ ꯏꯅꯦꯒ ꯂꯥꯏꯔꯤꯛ ꯇꯝꯃꯤꯟꯅꯩ꯫ ꯏꯅꯦ, ꯆꯥꯛ ꯆꯥꯔꯕꯣ? ꯑꯩꯒꯤ ꯃꯊꯛꯇꯣ꯫ ꯑꯣ, ꯆꯥꯗ꯭ꯔꯤ꯫ ꯆꯥꯗ꯭ꯔꯤ꯫ ꯐꯔꯦ, ꯐꯔꯦ, ꯑꯩ ꯃꯇꯝ ꯄꯥꯏꯗꯅ ꯑꯩ ꯆꯥꯗ꯭ꯔꯤ, ꯑꯩꯁꯨ ꯊꯣꯛꯇꯣꯏꯅꯤ꯫ ꯑꯥꯗ ꯀꯩꯅꯣꯝꯃ ꯂꯩꯌꯦ꯫ ꯍꯧꯖꯥꯜ ꯕꯀ꯭ꯔꯥꯗꯅꯦ꯫ ꯑꯣ꯫ ꯃꯣꯏꯒꯤ ꯊꯥꯒꯤ ꯑꯉꯥꯡ ꯊꯥꯔꯒ ꯄꯥꯄꯤꯕꯗꯣ꯫ ꯑꯣ, ꯃꯣꯏꯒꯤ꯫ ꯑꯗꯨꯒꯤ ꯀꯧꯏ꯫ ꯃꯣꯏꯅ ꯅꯤꯌꯣꯝ꯫ ꯏꯃꯥꯟꯅꯕꯤꯒꯤꯅꯤ꯫ ꯑꯣ, ꯑꯠꯆꯥ, ꯑꯠꯆꯥ, ꯑꯠꯆꯥ꯫ ꯑꯗꯩ ꯁꯤꯅ ꯆꯪꯁꯨ ꯆꯪꯗ꯭ꯔꯦ꯫ ꯑꯩ ꯆꯥꯛꯀ ꯊꯣꯡꯉꯝꯃꯅꯤ꯫ ꯃꯇꯝꯁꯦ ꯃꯥꯏ ꯑꯁꯤ ꯄꯣꯠꯁꯦ ꯂꯧꯕ ꯂꯥꯛꯑꯦꯕ꯫ ꯄꯣꯠ ꯑꯃ ꯀꯥꯎꯕ꯫ ꯊꯕꯛ ꯃꯌꯥꯝꯅꯤ꯫ ꯐꯔꯦ, ꯐꯔꯦ꯫ ꯏꯃꯥꯏ ꯄꯦꯝꯃ, ꯀꯅꯥ ꯋꯥꯔꯤ ꯁꯥꯟꯅꯔꯤꯅꯣ ꯃꯊꯛꯀꯤ ꯑꯉꯥꯡ ꯑꯃ? ꯀꯅꯥꯅꯣ? ꯄꯨꯟꯁꯤꯕꯩ ꯃꯆꯥꯅꯨꯄꯥꯅꯤ꯫ ꯑꯣ, ꯂꯝꯍꯦꯟꯕꯅꯤꯗ꯫ ꯑꯉꯥꯡꯅ ꯀꯅꯥꯅꯣ ꯋꯥꯔꯤ ꯁꯥꯟꯅꯔꯤꯅꯣ ꯀꯥꯏ ꯃꯊꯛꯇꯤ ꯂꯥꯎꯔꯛꯏꯅꯤꯅꯦ꯫ ꯃꯃꯤꯡꯗꯣ ꯍꯥꯏꯔꯣ꯫ ꯃꯃꯤꯡ ꯀꯅꯥꯅꯣ ꯑꯩ ꯁꯥꯏꯗꯣ ꯀꯥꯏ꯫ ꯀꯅꯥꯒ ꯋꯥꯔꯤ ꯁꯥꯟꯅꯩꯅꯣ ꯍꯥꯏ꯫ ꯄꯨꯟꯁꯤꯕꯁꯨ ꯈꯔ ꯈꯔ ꯃꯥꯟꯕ꯭ꯔꯥ ꯈꯪꯗꯦꯅꯦ꯫ ꯃꯃꯥꯏꯒꯤ ꯑꯩꯈꯣꯏꯅꯦ, ꯑꯩꯈꯣꯏꯅꯦ꯫ ꯀꯨꯆꯨꯅ ꯃꯃꯥ ꯂꯧꯕ꯫ ꯃꯆꯤꯟ ꯃꯥꯟꯕꯤ, ꯃꯃꯥꯏꯒꯤ ꯀꯩꯅꯣ ꯃꯅꯥꯇꯣꯟꯒ ꯇꯥꯔꯛꯄꯁꯦ꯫ ꯀꯌꯥ ꯐꯖꯅ ꯃꯤꯇꯩ ꯃꯔꯣꯟ ꯁꯦꯡꯈ꯭ꯔꯅ꯫ ꯁꯦꯡꯉꯦ꯫ ꯐꯖꯅ ꯃꯥꯅ ꯃꯩꯇꯩ ꯉꯥꯡꯕꯁꯦ ꯑꯩꯈꯣꯏ ꯆꯤꯇ꯭ꯔꯥꯅꯐꯥꯎ ꯚꯥꯞ ꯇꯥꯗꯕ ꯌꯥꯎꯏ꯫ ꯂꯣꯏ꯫ ꯁꯦꯡꯅ ꯉꯥꯡꯉꯤꯃꯤꯅ꯫ ꯑꯃꯈꯛꯀ ꯊꯣꯛꯂꯛꯏꯅꯦ꯫ ꯑꯣ, ꯁꯤꯅ ꯇꯣꯝꯕꯗꯨꯅꯤ꯫ ꯆꯞ ꯃꯥꯟꯅꯔꯦ꯫ ꯃꯥꯁꯨ ꯍꯩꯔꯅꯤ꯫ ꯆꯞ ꯃꯥꯟꯅꯔꯦꯕ꯫ ꯁꯤꯁꯨ ꯃꯤꯇꯩ ꯃꯔꯣꯟ ꯁꯦꯡꯉꯅꯤ꯫ ꯁ꯭ꯀꯨꯜ ꯀꯥꯔꯕꯣ ꯑꯍꯟꯁꯦ? ꯍꯩꯔꯦ꯫ ꯁ꯭ꯀꯨꯜ ꯀꯥꯔꯕꯣ? ꯍꯟꯗꯛ ꯀꯨꯝꯁꯤꯗꯩ ꯀꯥꯔꯤ꯫ ꯑꯣ, ꯑꯠꯆꯥ, ꯑꯠꯆꯥ꯫ ꯑꯇꯣꯝꯕꯁꯦ ꯄꯨꯔꯥ ꯉꯥꯡꯈꯠꯂꯛꯑꯦ ꯐꯖꯅ꯫ ꯑꯇꯣꯝꯕꯅꯁꯨ ꯌꯥꯝ ꯁꯤꯡꯕꯅꯤꯀꯣ ꯑꯍꯟꯗꯩꯁꯨ꯫ ꯁꯤꯡꯉꯤ꯫ ꯃꯥ ꯑꯍꯟꯗꯨꯅ ꯇꯧꯕꯗꯣ ꯂꯣꯏ ꯌꯦꯡꯉ ꯌꯦꯡꯉ ꯑꯍꯟꯁꯤꯅ ꯕꯣꯕꯣꯛ ꯀꯧꯔꯦꯅ ꯃꯥꯁꯨ ꯀꯧꯔꯛꯇꯣꯏ, "ꯕꯣꯛ!" ꯑꯣ, ꯑꯣ꯫ ꯂꯥꯎ ꯀꯥꯏꯔꯛꯏꯕꯣ꯫ ꯕꯣꯛ, ꯂꯥꯎ꯫ ꯐꯔꯦ, ꯐꯔꯦ꯫ ꯑꯩꯈꯣꯏꯗ ꯀꯣꯏꯔꯣꯀꯣ꯫ ꯁꯟꯗꯦ ꯁꯟꯗꯦꯗ ꯀꯣꯏꯔꯣꯀꯣ꯫ ꯀꯣꯏ ꯂꯥꯛꯑꯣ꯫ ꯕꯥꯏ ꯕꯥꯏ꯫ ꯆꯠꯂꯦ, ꯆꯠꯂꯦ꯫ ꯊꯦꯡꯉꯦ꯫ ꯅꯨꯡꯉꯥꯏꯔꯦ꯫ ꯖꯣꯜ ꯕꯣꯔꯗꯀꯤ ꯏꯁꯤꯡ, ꯃꯣꯏ ꯑꯁꯤꯒꯤ ꯂꯥꯏꯟꯁꯦ ꯏꯁꯤꯡ ꯂꯥꯛꯇ꯭ꯔꯤ ꯍꯥꯏ꯫ ꯑꯁꯣꯝ ꯃꯣꯏ ꯑꯁꯣꯝꯒꯤ ꯂꯝꯕꯦꯟꯁꯤꯒꯤ ꯄꯥꯏꯞꯂꯥꯏꯟ ꯐꯨꯝꯕ꯫ ꯐꯨꯝꯃꯦ꯫ ꯃꯣꯏ ꯁꯤꯒꯤ ꯒꯟꯗꯤꯁꯦ꯫ ꯁꯤ ꯕꯥꯏꯂꯦꯟꯁꯦ꯫ ꯑꯗꯣ ꯑꯁꯤꯒꯤ ꯏꯃꯨꯡꯁꯤꯒꯤ ꯃꯤꯗꯣ ꯑꯩ ꯚꯤꯗꯤꯑꯣ ꯇꯧꯍꯧꯗ꯭ꯔꯦꯕ, ꯑꯩꯅ ꯇꯧꯔꯤꯗꯣ ꯃꯥ ꯎꯔꯦ, ꯊꯣꯛꯂꯦ, ꯋꯥꯔꯤ ꯁꯥꯟꯅꯈ꯭ꯔꯦ꯫ ꯃꯥ ꯍꯥꯏꯕ ꯑꯗꯨꯁꯦ ꯃꯣꯏꯁꯤꯁꯨ ꯀꯅꯦꯛꯁꯟ ꯄꯤꯗꯤ ꯄꯤꯔꯦ, ꯕꯠ ꯑꯃꯅꯦ, ꯑꯁꯤ ꯐꯨꯝꯃ ꯄꯥꯏꯞꯁꯤꯅꯦ, ꯁꯤ ꯐꯨꯝꯃꯒ ꯆꯠꯈ꯭ꯔꯦ, ꯕꯠ ꯀꯅꯦꯛꯁꯟ ꯄꯤꯗ꯭ꯔꯤ ꯍꯥꯏ꯫ ꯑꯩ ꯆꯁꯃꯥꯁꯦ ꯃꯥꯒꯤ ꯅꯨꯡꯉꯥꯏꯔꯦ꯫ ꯒꯨꯍꯥꯇꯤꯁꯦ ꯒꯂꯤ ꯒꯂꯤꯗ ꯈꯨꯟ ꯑꯣꯟꯗꯧꯔꯦ ꯃꯤꯇꯩꯒꯤ꯫ ꯀꯨꯏꯔꯕ ꯃꯤ ꯉꯥꯛꯇꯅꯤ ꯂꯩꯔꯤꯁꯦ꯫ ꯊꯥꯏꯅ ꯃꯃꯥꯡꯉꯩꯗꯤ ꯊꯕꯛ ꯇꯧꯗꯨꯅ ꯂꯩꯕ ꯃꯤꯅꯤ꯫ ꯍꯧꯖꯤꯛ ꯑꯃꯨꯛ ꯍꯜꯂꯛꯑꯦ꯫ ꯍꯣꯔꯦꯟ ꯅꯣꯗꯤ ꯑꯃꯨꯛ ꯀꯥꯏ ꯆꯠꯇꯣꯔꯤꯕ ꯈꯪꯗ꯭ꯔꯤ꯫ ꯍꯧꯖꯤꯛꯄꯨꯗꯤ ꯍꯜꯂꯛꯑꯦ ꯍꯥꯏꯕꯗ꯫ ꯑꯗꯨꯅꯦ, ꯗꯨꯅꯤꯌꯥ ꯖꯒꯠ ꯕꯖꯥꯔ ꯑꯃ ꯇꯧꯔꯦ, ꯃꯥꯟꯗꯣꯞ ꯑꯃꯨꯛ ꯆꯠꯂꯦ, ꯂꯣꯏꯔꯦ꯫ ꯃꯤꯒꯤ ꯌꯨꯝꯗꯁꯨ ꯄꯣꯠ ꯀꯥꯎꯕ ꯑꯃꯈꯛ ꯂꯩꯕ ꯂꯧꯕ ꯆꯠꯂꯨꯔꯦ, ꯂꯣꯏ ꯂꯣꯏꯅ ꯑꯗꯨꯝ ꯆꯪꯉꯦ꯫ ꯍꯧꯖꯤꯛ ꯑꯃꯨꯛ ꯀꯔꯤ ꯑꯣꯏꯗꯣꯏꯕ ꯈꯪꯗꯦ꯫ ꯁꯟꯗꯦꯅꯤ ꯀꯥꯏꯁꯦ ꯑꯔꯥꯝꯁꯦ ꯂꯩꯕꯒꯤ ꯁꯪꯗꯦ, ꯀꯨꯝ ꯆꯠꯄ ꯊꯣꯛꯏꯑꯕ꯫ ꯃꯤꯅ ꯑꯩꯈꯣꯏ ꯌꯨꯝꯗ ꯀꯣꯏꯕ ꯂꯥꯛꯄꯒꯤꯒ ꯆꯥꯟꯁ ꯂꯩꯇ꯭ꯔꯦꯕ꯫ ꯁꯨꯝꯇ ꯆꯠ ꯂꯩꯔꯦ ꯍꯥꯏꯅ ꯑꯩꯈꯣꯏꯁꯦ꯫